AI, AI ꯍꯥꯏꯅ ꯃꯌꯥꯝꯅ ꯇꯥꯔꯝꯃꯅꯤꯕ꯫ What exactly do you understand? ꯃꯌꯥꯝ, ꯃꯅꯤꯄꯨꯔꯗ ꯑꯩꯅ ꯑꯍꯥꯟꯕ ꯑꯣꯏꯅ ꯑꯩꯈꯣꯏꯒꯤ 7 ꯗꯦꯖ AI marketing challenge ꯑꯅ ꯑꯩꯅ ꯁꯤꯒꯤ ꯆꯦꯂꯦꯟꯖꯁꯦ ꯇꯧꯖꯈꯤꯕꯗ ꯑꯩ ꯁ꯭ꯇꯨꯗꯦꯟ ꯃꯌꯥꯝ ꯑꯃ ꯌꯥꯎꯏ꯫ ꯑꯗꯨꯒꯤ ꯃꯌꯥꯝꯗꯨꯒꯤ ꯃꯔꯛꯇ ꯀꯣ, ꯔꯤꯁꯦꯟꯠꯂꯤ ꯑꯩꯒꯤ ꯁ꯭ꯇꯨꯗꯦꯟ ꯑꯃ, ꯍꯣꯔꯦꯟ ꯃꯥꯒꯤ ꯇꯦꯁꯇꯤꯃꯣꯅꯦꯜ ꯑꯩ ꯊꯥꯖꯔꯛꯀꯦ ꯚꯤꯗꯤꯑꯣ ꯑꯣꯏꯅ ꯁꯤ ꯍꯦꯛ ꯂꯣꯏꯕꯒ꯫ ꯁꯤꯗꯩꯁꯤꯗ ꯃꯥꯅ ꯁꯤꯒꯤ ꯆꯦꯂꯦꯟꯖꯁꯦ ꯌꯥꯎꯔ ꯃꯇꯨꯡꯗ ꯃꯉꯣꯟꯗ ꯀꯥꯟꯅꯕ ꯑꯃꯗꯤ ꯃꯉꯣꯟꯗ ꯁꯛꯁꯦꯁ ꯑꯣꯏꯈꯤꯕꯗꯣ ꯃꯌꯥꯝ ꯑꯩꯈꯣꯏ ꯄꯨꯂꯞ ꯇꯥꯃꯤꯟꯅꯁꯤ꯫ ꯑꯗꯨꯒ ꯁꯤꯗꯩꯁꯤꯗ ꯑꯩꯅ ꯁꯤꯒꯤ 7 ꯗꯦꯖ AI marketing ꯆꯦꯂꯦꯟꯖꯁꯤꯗ ꯑꯩꯅ ꯇꯧꯖꯈꯤꯕꯁꯦ ꯀꯩꯅꯣ ꯍꯥꯏꯕ ꯃꯇꯝꯗ, AIꯒꯤ ꯑꯩꯈꯣꯏꯒꯤ ꯑꯥꯔꯇꯤꯐꯤꯁꯤꯌꯦꯜ ꯏꯟꯇꯦꯂꯤꯖꯦꯟꯁ, ꯁ꯭ꯄꯦꯁꯤꯌꯦꯜꯂꯤ ꯆꯦꯠ GPTꯁꯦ ꯀꯃꯥꯏꯅ ꯁꯤꯖꯤꯟꯅꯗꯣꯏꯅꯣ ꯍꯥꯏꯕ ꯑꯃ ꯑꯩ ꯐꯖꯅ ꯇꯥꯛꯆꯩ꯫ ꯑꯗꯨꯒ AIꯒꯤ ꯄꯋꯥꯔꯁꯦ ꯀꯌꯥꯝ ꯂꯩꯒꯦ, not only that ꯀꯣ, ꯃꯥꯔꯀꯦꯇꯤꯡꯗ ꯑꯗꯨꯛꯀꯤ ꯃꯇꯤꯛ AI ꯁꯤꯖꯤꯟꯅꯔꯒ ꯌꯥꯝ ꯁ꯭ꯄꯤꯗ ꯑꯣꯏꯅ ꯊꯕꯛ ꯇꯧꯕ ꯌꯥꯏ ꯍꯥꯏꯁꯦ ꯃꯌꯥꯝꯁꯨ ꯈꯪꯕꯤꯌꯨ꯫ ꯑꯗꯨꯒ AIꯁꯦ ꯉꯁꯤꯃꯛ ꯑꯗꯨꯝ ꯁꯤꯖꯤꯟꯅꯕꯤꯌꯨ ꯃꯌꯥꯝ꯫ It's very, very useful. In the next 2-3 years, ꯅꯪꯅ ꯀꯩꯒꯨꯝꯕ AI ꯁꯤꯖꯤꯟꯅꯗ꯭ꯔꯒꯗꯤ ꯀꯣ, ꯅꯪꯒꯤ ꯕꯤꯖꯤꯅꯦꯁ ꯑꯗꯨꯛꯀꯤ ꯃꯇꯤꯛ ꯁ꯭ꯂꯣ ꯆꯠꯁꯤꯜꯂꯛꯀꯅꯤ ꯃꯌꯥꯝ꯫ ꯌꯥꯝꯅ ꯀꯣ, ꯅꯪꯅ ꯃꯤꯅꯤꯠ 20-30 ꯆꯪꯕꯗꯣ AIꯗ ꯖꯁ ꯐ꯭ꯔꯦꯛꯁꯟ ꯑꯣꯐ ꯁꯦꯀꯦꯟꯗ ꯇꯧꯔꯛꯀꯅꯦꯕ꯫ ꯐ꯭ꯌꯨꯆꯔꯁꯦ ꯃꯌꯥꯝ, ꯑꯩꯒꯤ ꯑꯣꯏꯅꯗꯤ ꯀꯣ, I bet on this AI, I really, really trust ꯀꯣ, ꯁꯤ ꯑꯗꯨꯛꯀꯤ ꯃꯇꯤꯛ ꯀꯥꯟꯅꯩ ꯃꯌꯥꯝ꯫ ꯑꯗꯨꯒ ꯃꯣꯁ ꯏꯝꯄꯣꯔꯇꯦꯟꯠꯂꯤ, ꯑꯦꯖꯨꯀꯦꯁꯟꯒꯤ ꯁꯦꯛꯇꯔꯗ ꯑꯣꯏꯒꯦꯔꯥ, ꯕꯤꯖꯤꯅꯦꯁꯀꯤ ꯁꯦꯛꯇꯔꯗ ꯑꯣꯏꯒꯦꯔꯥ, start using artificial intelligence. This will help you, I'm telling you. ꯑꯗꯨ ꯃꯌꯥꯝ, ꯁꯤꯒꯤ ꯄ꯭ꯔꯣꯒ꯭ꯔꯥꯝꯁꯤ ꯃꯌꯥꯝꯅ ꯖꯣꯏꯟ ꯇꯧꯅꯤꯡꯉꯒꯗꯤ ꯃꯈꯥꯗ ꯑꯩ ꯀ꯭ꯂꯤꯛ ꯄꯤꯔꯝꯒꯦ, 7 days AI marketing. It's absolutely free ꯀꯣ꯫ Just click the link below to this video. Enjoy my 7 days challenge. Not only that, just watch the review. ꯑꯩꯅ ꯍꯥꯏꯕ ꯈꯛꯇ ꯅꯠꯇꯕ, ꯑꯩ ꯁ꯭ꯇꯨꯗꯦꯟꯈꯩꯅ ꯀꯃꯥꯏꯅ ꯁꯛꯁꯦꯁ ꯑꯣꯏꯒꯦ ꯍꯥꯏꯗꯣ ꯁꯤꯗ ꯑꯩ ꯚꯤꯗꯤꯑꯣ ꯑꯃ ꯌꯦꯡꯃꯤꯟꯅꯔꯣ ꯃꯌꯥꯝ, ꯁꯤ ꯍꯦꯛ ꯂꯣꯏꯕꯒ꯫ So enjoy the video. Thank you everyone. Bye. ꯍꯥꯏ ꯃꯌꯥꯝ, ꯑꯩ ꯉꯁꯤꯗꯒꯤ ꯅꯨꯃꯤꯠ ꯍꯨꯝꯅꯤ ꯃꯔꯤꯅꯤ ꯃꯃꯥꯡꯗ 7 ꯗꯦꯖ ꯆꯦꯂꯦꯟꯖ ꯍꯥꯏꯗꯅ ꯐ꯭ꯔꯤꯗ ꯑꯣꯏꯕ ꯑꯗꯨꯒꯨꯝꯕ ꯄ꯭ꯔꯣꯒ꯭ꯔꯥꯝ ꯑꯃꯈꯛ ꯌꯥꯎꯖꯈꯤ꯫ ꯑꯦꯄ꯭ꯔꯤꯜꯒꯤ ꯇꯥꯡ 8ꯗꯒꯤ ꯍꯧꯕꯅꯤ꯫ ꯍꯥꯏꯔꯤꯕ 7 ꯗꯦꯖ ꯆꯦꯂꯦꯟꯖ ꯄ꯭ꯔꯣꯒ꯭ꯔꯥꯝ ꯑꯗꯨ ꯌꯥꯎꯔꯕ ꯃꯇꯨꯡꯗ ꯑꯩꯒꯤ ꯕꯤꯖꯤꯅꯦꯁꯇ ꯑꯣꯔ ꯄꯥꯔꯁꯣꯅꯦꯂꯤꯇꯤ ꯗꯤꯕꯂꯞꯃꯦꯟꯗ ꯀꯩꯗ ꯑꯩꯉꯣꯟꯗ ꯌꯥꯝꯅ ꯀꯥꯟꯅꯕ ꯄꯤꯕ ꯍꯥꯏꯕ ꯇꯥꯔꯦ꯫ ꯑꯩꯒꯤ ꯕꯤꯖꯤꯅꯦꯁꯀꯤ ꯒ꯭ꯔꯣꯠꯁꯨ ꯌꯥꯝ ꯂꯥꯛꯄ, ꯑꯗꯩꯗꯤ ꯑꯩꯒꯤ ꯀꯁꯇꯃꯔ ꯃꯁꯤ ꯌꯥꯝꯅ ꯍꯦꯟꯒꯠꯂꯛꯄ ꯑꯗꯨꯒꯨꯝꯕ ꯄ꯭ꯔꯣꯒ꯭ꯔꯥꯝ ꯑꯃ ꯑꯣꯏꯈꯤ꯫ ꯃꯁꯤꯒꯤ ꯄ꯭ꯔꯣꯒ꯭ꯔꯥꯝ ꯑꯁꯤ ꯂꯣꯀꯦꯜ ꯕꯤꯖꯤꯅꯦꯁ ꯇꯧꯖꯔꯤꯕꯁꯤꯡ, ꯑꯗꯩꯗꯤ ꯍꯦꯟꯅ ꯆꯥꯎꯅ ꯑꯩꯈꯣꯏꯒꯤ ꯅꯦꯁꯅꯦꯜ ꯂꯦꯚꯦꯜꯗ, ꯏꯟꯇꯔꯅꯦꯁꯅꯦꯜ ꯂꯦꯚꯦꯜꯗ ꯇꯧꯅꯤꯡꯕꯁꯤꯡꯗ ꯃꯁꯤ ꯌꯥꯝꯅ ꯀꯥꯟꯅꯒꯅꯤ ꯍꯥꯏꯗꯨꯅ ꯑꯩ ꯃꯁꯤ ꯃꯌꯥꯝꯗ ꯁꯤꯌꯥꯔ ꯇꯧꯖꯔꯛꯄꯅꯤ꯫ ꯑꯗꯨꯒꯤ ꯄ꯭ꯔꯣꯒ꯭ꯔꯥꯝꯗꯨ ꯌꯥꯎꯔꯨꯕ ꯃꯇꯝꯗꯨꯗ ꯑꯩꯈꯣꯏꯒꯤ ꯁꯥꯔꯅ ꯑꯩꯈꯣꯏꯗ ꯇꯥꯛꯄꯤꯈꯤꯕꯁꯤ, ꯑꯩꯈꯣꯏꯒꯤ ꯀꯁꯇꯃꯔꯁꯤ ꯀꯃꯥꯏꯅ ꯑꯩꯈꯣꯏꯒꯤ ꯄꯨꯔꯛꯀꯗꯒꯦ ꯍꯥꯏꯕꯅꯆꯤꯡꯕ ꯑꯗꯨ ꯑꯩꯈꯣꯏꯒꯤ 7 ꯗꯦꯖ ꯆꯦꯂꯦꯟꯖꯁꯤꯗ ꯈꯔ ꯇꯥꯛꯈꯤ꯫ ꯃꯗꯨꯗꯩꯗ ꯑꯩꯈꯣꯏꯒꯤ ꯁꯥꯔꯅ ꯍꯥꯏꯕꯗꯨ ꯑꯩꯅ ꯏꯟꯖꯕ ꯍꯥꯏꯇꯥꯔꯦ꯫ ꯑꯩꯈꯣꯏꯒꯤ ꯑꯩꯒꯤ ꯐꯦꯁꯕꯨꯛ ꯄꯦꯖ, ꯐꯦꯁꯕꯨꯛꯇ, ꯑꯗꯩꯗꯤ ꯏꯟꯁꯇꯥꯒ꯭ꯔꯥꯝꯗ, ꯌꯨꯇ꯭ꯌꯨꯕꯇ, ꯂꯤꯡꯛꯏꯟꯗ ꯑꯩꯒꯤ ꯄ꯭ꯔꯣꯐꯥꯏꯜ ꯃꯌꯥꯝ ꯑꯃ ꯁꯦꯝꯈꯤ꯫ ꯃꯗꯨ ꯄ꯭ꯔꯣꯐꯥꯏꯜꯁꯤꯡꯗꯨꯗ ꯑꯩꯒꯤ ꯚꯤꯗꯤꯑꯣꯁꯤ ꯁꯦꯝꯕ ꯀꯥꯟꯗ, ꯀꯟꯇꯦꯟ ꯁꯦꯝꯕ ꯀꯥꯟꯗ ꯑꯩꯅ ꯋꯥꯆꯞ ꯒ꯭ꯔꯨꯞ ꯃꯌꯥꯝ ꯑꯃꯗ ꯖꯣꯏꯟ ꯇꯧꯔꯀꯥꯟꯗ ꯑꯩꯒꯤ ꯀꯟꯇꯦꯟ ꯑꯗꯨ, ꯑꯩꯒꯤ ꯚꯤꯗꯤꯑꯣ ꯑꯗꯨ ꯃꯗꯨꯗ ꯊꯥꯒꯠꯂꯀꯥꯟꯗ ꯀꯁꯇꯃꯔ ꯃꯌꯥꯝꯁꯤꯡꯁꯤꯅ ꯎꯔꯀꯥꯟꯗ, ꯑꯣꯗꯤꯌꯦꯟꯁ ꯃꯌꯥꯝꯁꯤꯡꯁꯤꯅ ꯎꯔꯀꯥꯟꯗ ꯑꯩꯉꯣꯟꯗ ꯑꯩꯅ ꯍꯥꯞꯆꯈꯤꯕ, ꯃꯗꯨ ꯚꯤꯗꯤꯑꯣꯗ ꯍꯥꯞꯈꯤꯕ ꯑꯩꯒꯤ ꯑꯦꯗ꯭ꯔꯦꯁ, ꯐꯣꯟ ꯅꯝꯕꯔꯁꯤꯡꯗꯨꯗ ꯀꯟꯇꯦꯛ ꯇꯧꯕꯤꯔꯀꯥꯟꯗ ꯑꯩꯒꯤ ꯀꯩꯅꯣ ꯀꯁꯇꯃꯔꯁꯦ ꯌꯥꯝ ꯂꯥꯛꯄ ꯍꯥꯏꯇꯥꯔꯦ꯫ ꯑꯗꯨꯅ ꯑꯩ 7 ꯗꯦꯖ ꯄ꯭ꯔꯣꯒ꯭ꯔꯥꯝꯗꯨ ꯇꯧꯅ ꯇꯧꯅ ꯃꯗꯨ ꯃꯅꯨꯡꯗ ꯐꯥꯎꯗ ꯑꯩ ꯀꯁꯇꯃꯔꯁꯦ ꯃꯗꯨ ꯑꯩꯒꯤ ꯀꯩꯅꯣꯗ ꯀꯟꯇꯦꯛꯇ ꯂꯥꯛꯑꯀꯥꯟꯗ ꯑꯩ ꯀꯁꯇꯃꯔ ꯌꯥꯝꯅ ꯐꯪꯈꯤ ꯍꯥꯏꯇꯥꯔꯦ꯫ ꯑꯩ ꯁꯝꯊꯤꯡ ꯑꯥꯔꯅꯤꯡ ꯈꯔꯁꯨ ꯑꯗꯨꯝ ꯇꯧꯕ ꯐꯪꯈꯤ꯫ ꯑꯗꯨꯒ ꯂꯣꯏꯅ ꯂꯣꯏꯅꯅ ꯋꯤꯗꯤꯟ 7 ꯗꯦꯖ ꯂꯣꯏꯔꯕ, ꯍꯦꯛ ꯂꯣꯏꯔꯕ ꯃꯇꯨꯡ ꯅꯣꯡ ꯅꯤꯅꯤꯁꯤ ꯃꯅꯨꯡ ꯐꯥꯎꯕꯗ, ꯉꯔꯥꯡ ꯅꯍꯥꯟ ꯐꯥꯎꯕꯗ ꯑꯩ ꯀꯩꯅꯣꯁꯦ, ꯀꯁꯇꯃꯔꯁꯦ ꯌꯥꯝꯅ ꯂꯥꯛꯑꯀꯥꯟꯗ ꯑꯩꯒꯤ ꯁꯝ ꯍꯥꯟꯅ ꯑꯦꯛꯁꯄꯦꯛ ꯇꯧꯗꯕ ꯄꯩꯁꯥ ꯃꯌꯥꯝ ꯑꯃꯕꯨ ꯑꯩ ꯇꯥꯟꯕ ꯉꯝꯖꯈꯤ ꯍꯥꯏꯇꯥꯔꯦ꯫ ꯃꯁꯤ ꯈꯨꯗꯤꯡꯃꯛꯁꯤ ꯑꯩꯅ ꯍꯟꯗꯛ ꯌꯥꯎꯖꯔꯨꯕ 7 ꯗꯦꯖ ꯆꯦꯂꯦꯟꯖꯇꯣ, ꯃꯗꯨꯒꯤ ꯀ꯭ꯔꯦꯗꯤꯠꯅꯦ ꯑꯩꯅ ꯈꯟꯖꯩ꯫ ꯑꯗꯨꯅ ꯑꯩꯅ ꯌꯥꯎꯖꯔꯨꯕ 7 ꯗꯦꯖ ꯆꯦꯂꯦꯟꯖ ꯑꯗꯨꯒꯤ ꯑꯦꯀꯥꯗꯃꯤ akshar.com ꯍꯥꯏꯕ ꯃꯗꯨꯒꯤ ꯂꯤꯡꯛꯇꯣ ꯑꯩ ꯁ꯭ꯀ꯭ꯔꯤꯟꯗ ꯅꯠꯇ꯭ꯔꯒ ꯃꯈꯥꯒꯤ ꯂꯤꯡꯛꯇ ꯑꯩ ꯍꯥꯞꯆꯔꯝꯒꯦ꯫ ꯃꯗꯨ ꯃꯌꯥꯝꯗ ꯁꯤꯒꯨꯝꯕ ꯀꯥꯟꯅꯕ ꯄꯣꯠꯁꯦ ꯂꯩ ꯍꯥꯏꯕꯁꯦ ꯑꯩꯅ ꯃꯌꯥꯝꯗ ꯊꯝꯖꯅꯤꯡꯕꯒꯤ ꯃꯔꯨꯑꯣꯏꯅ ꯃꯁꯤ ꯚꯤꯗꯤꯑꯣꯁꯤ ꯁꯦꯝꯖꯕꯅꯤ꯫ ꯃꯌꯥꯝꯅ ꯃꯁꯤꯒꯤ ꯄꯣꯠꯁꯦ ꯈꯪꯕꯤꯅꯤꯡꯕ ꯂꯩꯔꯒꯁꯨ ꯍꯥꯏꯔꯤꯕ ꯂꯤꯡꯛꯇꯨꯗ, ꯍꯥꯏꯔꯤꯕ ꯀꯩꯅꯣꯗꯨꯗ ꯆꯪꯕꯤꯔꯀꯥꯟꯗ ꯔꯤꯆ ꯑꯥꯎꯠ ꯇꯧꯕꯤꯌꯨ, ꯀꯟꯇꯦꯛ ꯇꯧꯕꯤꯌꯨ, ꯑꯗꯨꯒ ꯅꯣꯂꯦꯖ ꯇꯥꯟꯁꯤꯟꯕꯤꯌꯨ ꯍꯥꯏꯗꯨ ꯑꯩ ꯍꯥꯏꯖꯒꯦꯗꯅ ꯚꯤꯗꯤꯑꯣ ꯑꯁꯤ ꯁꯦꯝꯖꯕꯅꯤ꯫ ꯃꯔꯝ ꯑꯁꯤꯅ ꯑꯩꯒꯤ ꯀꯩꯅꯣꯁꯤ ꯃꯇꯥꯡ ꯑꯁꯤ ꯂꯣꯏꯁꯤꯟꯖꯔꯒꯦ꯫ Thank you.